ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯩ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯕꯤ ꯍꯥꯏꯔꯤꯕ ꯋꯥꯔꯤ ꯑꯁꯤꯒꯤ 12 ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤ꯫ ꯌꯥꯆꯪ ꯐꯤꯔꯨꯛ ꯈꯣꯡꯈ꯭ꯔꯕ ꯀꯥꯟ, ꯇꯟꯗꯟꯅ ꯀꯨꯐꯦꯠ ꯀꯥꯐꯦꯠ ꯉꯥꯅ ꯄꯥꯏꯔꯕ ꯀꯥꯟ, ꯃꯥꯂꯪ ꯇꯥꯏꯕꯪ ꯁꯨꯃꯠꯄꯤ, ꯁꯝꯂꯥꯡꯅ ꯀꯝꯂꯥꯛ ꯍꯦꯟꯅ ꯌꯧꯕꯤ, ꯅꯤꯡꯊꯤꯖꯕꯤ ꯂꯩꯔꯥꯡꯒꯨꯝ ꯑꯋꯥꯡꯒꯤ ꯄꯥꯃꯦꯜ ꯃꯈꯣꯡꯗ ꯉꯁꯤꯁꯨ ꯑꯃꯨꯛ ꯁꯥꯊꯣꯔꯛꯏ꯫ ꯅꯨꯡꯁꯤ ꯃꯩꯁꯥꯛꯅ ꯈꯧꯒꯪꯕ, ꯅꯣꯡꯏꯟ ꯀꯧꯕꯤ ꯁꯦꯛꯂꯥꯅ ꯅꯣꯡꯗꯣꯜꯒꯤ ꯊꯥꯖ ꯎꯔꯒ ꯈꯣꯏꯔꯥꯡꯕꯒꯨꯝ, ꯊꯋꯥꯏ ꯃꯤꯔꯦꯜ ꯂꯩꯍꯥꯎꯔꯦꯜ ꯑꯄꯥꯝ ꯀꯥꯏꯌꯨꯡ ꯏꯅꯅꯤꯡ, ꯁꯦꯛꯂꯥ ꯁꯪꯒꯨ ꯐꯩꯗꯣꯡꯕ, ꯃꯈꯧꯅ ꯄꯣꯡꯅ ꯈꯣꯡꯖꯕ ꯑꯃꯒꯨꯝ, ꯇꯝꯐꯥꯁꯅꯥꯒꯤ ꯊꯋꯥꯏꯗꯣ ꯉꯁꯤꯁꯨ ꯊꯋꯥꯏꯒꯤ ꯃꯤꯑꯣꯏ ꯄꯣꯛꯀꯤ ꯄꯥꯝꯃꯨꯕ, ꯂꯣꯌꯨꯝꯕ ꯁꯤꯡꯉꯦꯜ ꯍꯨꯏꯗ꯭ꯔꯤꯒꯨꯝ ꯎꯖꯅꯤꯡꯕ ꯀꯧꯗꯨꯅ ꯊꯣꯔꯛꯂꯤ꯫ ꯊꯋꯥꯏ ꯃꯥꯒꯤ ꯋꯥꯈꯜ ꯑꯗꯣ ꯃꯥꯂꯪꯅꯩ, ꯏꯇꯥꯎ ꯇꯥꯎꯕ ꯏꯄꯣꯝꯒꯨꯝ ꯏꯊꯛꯅꯩ, ꯑꯗꯨ ꯑꯩꯒꯤ ꯇꯥꯏꯕꯪ ꯂꯛꯇ ꯇꯤꯜꯂꯤꯉꯩꯒꯤ ꯄꯨꯟꯁꯤꯒꯨꯝ ꯃꯈꯜꯂꯤ꯫ ꯁꯩꯍꯧꯔꯛꯏ ꯊꯃꯣꯏꯅ, ꯈꯥꯏꯔꯕ ꯊꯃꯣꯏꯒꯤ ꯃꯩꯁꯥꯛꯁꯦ ꯀꯅꯥꯅꯁꯨ ꯈꯪꯕꯤꯗ, ꯀꯅꯥꯅꯁꯨ ꯎꯕꯤꯗ, ꯁꯤꯡꯉꯦꯜ ꯑꯔꯦꯝꯕ ꯂꯩꯔꯥꯡ ꯑꯇꯤꯡꯉ ꯇꯥꯗꯨꯅ ꯂꯩꯃꯥꯏ ꯊꯛꯇ ꯀꯦꯟꯕꯒꯨꯝ ꯁꯣꯏꯖꯥꯏꯅꯅ ꯇꯥꯗꯨꯅ ꯃꯥꯡꯈꯤꯕꯅꯤꯗꯣ ꯄꯨꯟꯁꯤꯁꯦ꯫ ꯑꯗꯨꯕꯨ ꯄꯨꯟꯁꯤ ꯑꯗꯨꯅ ꯂꯣꯏꯈ꯭ꯔꯕꯁꯨ ꯌꯦꯅꯤꯡꯊꯥ ꯑꯣꯏꯗꯨꯅꯇ ꯂꯩꯈꯤꯕ ꯊꯃꯣꯏ ꯑꯁꯤꯅꯗꯤ ꯊꯋꯥꯏꯒ ꯍꯛꯆꯥꯡꯒ ꯑꯅꯤ ꯑꯁꯤ ꯁꯦꯠꯅ ꯈꯥꯏꯅꯔꯕ ꯃꯇꯨꯡ ꯑꯗꯨ ꯐꯥꯎꯕ ꯅꯪꯇꯒꯤ ꯅꯃꯤꯗ ꯏꯟꯅꯗꯨꯅ ꯅꯪꯇꯕꯨ ꯂꯦꯡꯗ ꯅꯨꯡꯁꯤꯖꯈꯤꯕꯅꯤꯗꯣ꯫ ꯃꯁꯤꯕꯨ ꯂꯩꯔꯥꯡ ꯑꯩꯒꯤ ꯏꯔꯥꯜꯂ ꯍꯥꯏꯌꯨ, ꯑꯗꯨꯒ ꯀꯔꯤꯒꯤ ꯅꯍꯥꯛꯅ ꯉꯁꯤꯅ ꯀꯔꯤꯁꯨ ꯈꯪꯗꯕ ꯑꯃꯒꯨꯝ ꯇꯨꯃꯤꯟꯅ ꯂꯩꯔꯤꯕ? ꯑꯩꯒꯤ ꯑꯋꯥꯕꯁꯤ ꯅꯍꯥꯛ ꯀꯔꯤꯁꯨ ꯈꯪꯕꯤꯗꯕ꯭ꯔꯥ? ꯅꯣꯡꯍꯤꯛꯅꯕ ꯇꯦꯡꯊꯥꯈꯣꯜ ꯑꯗꯣ ꯐꯃꯥꯡꯗ ꯐꯝꯂꯤꯕ ꯆꯤꯡꯂꯦꯝ ꯑꯗꯣ ꯅꯥꯁꯣꯟ ꯑꯣꯏꯅ ꯇꯥꯔꯤꯗꯣ꯫ ꯑꯁꯨꯝꯅ ꯇꯥꯔꯛꯂꯤꯕ ꯈꯣꯟꯖꯦꯜ ꯑꯁꯤ ꯅꯨꯃꯤꯠ ꯃꯁꯤꯡ ꯑꯁꯨꯝ ꯌꯥꯝꯁꯤꯜꯂꯛꯂꯤ ꯉꯁꯤꯗꯤ ꯈꯜꯂꯤ꯫ ꯑꯩꯅ ꯑꯗꯨꯃꯛ ꯇꯨꯃꯤꯟꯅ ꯂꯩꯁꯤꯟꯕꯗꯤ ꯆꯨꯝꯗꯦ꯫ ꯈꯣꯟꯖꯦꯜ ꯑꯁꯤ ꯀꯅꯥꯒꯤꯅꯣ ꯍꯥꯏꯕ ꯈꯪꯗꯣꯛꯇꯕ ꯌꯥꯗꯦ꯫ ꯉꯁꯤꯗꯤ ꯑꯩ ꯃꯄꯥꯜꯗ ꯊꯣꯛꯇꯨꯅ ꯌꯦꯡꯂꯒꯦ꯫ ꯂꯥꯏ ꯑꯣꯏꯔꯝꯂꯦ ꯐꯔꯦ, ꯃꯤ ꯑꯣꯏꯔꯝꯂꯦ ꯐꯔꯦ, ꯌꯦꯡꯗꯗꯤ ꯌꯦꯡꯂꯒꯦ꯫ ꯄꯥꯈꯪ ꯑꯀꯤꯕ ꯌꯥꯗꯦ꯫ ꯉꯁꯤꯗꯤ ꯆꯤꯡꯂꯦꯝꯕ ꯋꯥꯈꯜ ꯑꯗꯨꯗ ꯆꯞ ꯌꯨꯡꯅ ꯈꯟꯈ꯭ꯔꯦ꯫ ꯅꯨꯃꯤꯠ ꯈꯨꯗꯤꯡꯒꯤ ꯑꯍꯤꯡꯒꯤ ꯃꯇꯝꯗ ꯇꯥꯔꯤꯕ ꯇꯦꯡꯊꯥꯅ ꯑꯣꯏꯕ ꯈꯣꯟꯖꯦꯜ ꯑꯗꯣ ꯀꯅꯥꯒꯤꯅꯣ ꯈꯪꯂꯒꯦ ꯍꯥꯏꯗꯅ ꯆꯞ ꯌꯨꯡꯅ ꯈꯜꯂꯝꯃꯤ꯫ ꯑꯁꯤ ꯈꯟꯅ ꯐꯝꯂꯝꯕꯗꯒꯤ ꯇꯞꯅ ꯍꯧꯒꯠꯂꯛꯏ, ꯑꯗꯨꯒ ꯊꯣꯡꯄꯥꯛ ꯑꯗꯨ ꯇꯞꯅ ꯍꯥꯡꯗꯣꯛꯏ꯫ ꯃꯃꯤꯠ ꯑꯗꯨꯅ ꯑꯋꯥꯡ ꯄꯥꯡꯅ ꯐꯂꯞꯅ ꯌꯦꯡꯏ꯫ ꯎꯔꯦ ꯁꯛꯇꯝ ꯑꯃ, ꯑꯉꯧꯕ ꯐꯤꯖꯣꯜ ꯉꯥꯛꯇꯨꯅ ꯂꯩꯇꯦꯡꯕ, ꯄꯥꯃꯦꯜꯗꯨꯒꯤ ꯃꯈꯣꯡꯗ ꯃꯃꯥꯏ ꯑꯗꯨꯅ ꯑꯋꯥꯡ ꯑꯣꯟꯊꯣꯛ ꯂꯦꯞꯂꯤꯕꯗꯣ꯫ ꯍꯩꯁ, ꯅꯨꯄꯤꯅꯤꯗꯅ ꯁꯤꯗꯤ! ꯎꯖꯥꯎ ꯑꯁꯤꯒꯤ ꯃꯈꯣꯡꯗ ꯂꯦꯞꯂꯤꯕꯁꯤꯗꯤ ꯂꯥꯏ ꯀꯥꯏꯅ ꯍꯥꯏꯅꯕꯗꯣ ꯑꯣꯏꯔꯕ ꯁꯥꯠꯂ? ꯑꯩꯕꯨ ꯆꯪꯁꯤꯜꯂꯒ ꯌꯦꯡꯂꯨꯈꯤꯁꯤꯔꯅꯤ꯫ ꯆꯤꯡꯂꯦꯝꯕ ꯋꯥꯈꯜ ꯑꯗꯣ ꯀꯔꯝ ꯇꯧꯁꯤꯒꯦ ꯍꯥꯏꯗꯅ ꯈꯟꯖꯥꯅꯩ꯫ ꯉꯥꯏꯍꯥꯛ ꯈꯜꯂꯕ ꯇꯨꯡꯗ ꯅꯨꯄꯤ ꯑꯗꯣ ꯀꯅꯥꯅꯣ ꯍꯥꯏꯕ ꯈꯪꯗꯗꯤ ꯈꯪꯂꯒꯦ ꯈꯟꯗꯅ ꯃꯄꯥꯜ ꯊꯣꯛꯄ ꯍꯧꯔꯛꯏ꯫ ꯃꯈꯣꯡ ꯑꯗꯨꯅ ꯑꯁꯨꯝ ꯊꯥꯡꯂꯛꯄꯅ ꯎꯖꯥꯎ ꯑꯗꯨꯒꯤ ꯃꯄꯥ ꯌꯧꯁꯤꯜꯂꯛꯏ꯫ ꯎꯖꯥꯎꯗꯨꯒꯤ ꯃꯈꯥꯗ ꯃꯃꯥꯏ ꯑꯋꯥꯡ ꯑꯣꯟꯊꯣꯛꯇꯨꯅ ꯂꯦꯞꯂꯤꯕꯤ ꯅꯨꯄꯤ ꯑꯗꯨꯗꯅꯤ ꯆꯤꯡꯂꯦꯝꯕꯅ ꯃꯃꯤꯠ ꯑꯗꯨꯅ ꯌꯦꯡꯗꯨꯅ ꯂꯥꯛꯂꯤꯕꯁꯤ꯫ ꯅꯨꯄꯤ ꯑꯗꯨꯒꯤ ꯃꯅꯥꯛꯇꯒꯤ ꯈꯖꯤꯛ ꯂꯥꯞꯂꯞ ꯃꯈꯣꯡ ꯑꯗꯣ ꯊꯥꯡꯕ ꯂꯦꯞꯄꯤ꯫ ꯃꯃꯤꯠ ꯑꯗꯨꯅ ꯅꯨꯄꯤ ꯑꯗꯨꯗ ꯌꯦꯡꯕꯗꯤ ꯂꯦꯞꯇꯦ꯫ ꯊꯃꯣꯏꯗꯒꯤ ꯃꯔꯨ ꯍꯧꯗꯨꯅ ꯆꯤꯝꯕꯥꯜ ꯊꯣꯡꯗ ꯍꯥꯏꯗꯣꯛꯈ꯭ꯔꯤ꯫ ꯅꯪꯕꯨ ꯀꯅꯥꯅꯣ? ꯃꯐꯝ ꯑꯁꯤꯗ ꯑꯍꯤꯡ ꯈꯨꯗꯤꯡꯗ ꯅꯪꯅ ꯇꯠꯇꯅ ꯑꯩꯕꯨ ꯀꯥꯏꯍꯧꯔꯤꯕ ꯀꯔꯤꯒꯤꯅꯣ? ꯍꯥꯏꯌꯨ, ꯅꯪꯕꯨ ꯀꯅꯥꯅꯣ ꯍꯥꯏꯌꯨ! ꯌꯦꯡꯕꯗ ꯁꯨꯡ ꯐꯤꯔꯥꯟ ꯆꯥꯕꯤ, ꯃꯤꯑꯣꯏ ꯃꯤꯇꯧ ꯆꯪꯈꯣꯅ ꯐꯖꯔꯝꯒꯗꯕ ꯃꯥꯟꯕꯤ, ꯑꯉꯧꯕ ꯐꯤꯖꯣꯜꯅ ꯂꯩꯇꯦꯡꯕ ꯃꯃꯥꯏ ꯑꯗꯣ ꯑꯣꯟꯊꯣꯛꯇꯦ꯫ ꯃꯥꯂꯪ ꯏꯄꯣꯝ ꯑꯃꯒꯤ ꯏꯊꯛ ꯅꯥꯏꯅ ꯅꯨꯖꯥꯒꯤ ꯃꯦꯡꯂꯕ ꯈꯣꯏꯊꯨꯝꯂꯕ ꯈꯣꯟꯖꯦꯜꯅ ꯇꯞꯅ ꯇꯥꯎꯊꯔꯛꯏ꯫
Ay nanggi tamphasinani matam mamada aina yamna pamjakhiba nahakni tamphasinna haiba aigi punsisida tamphasinna kaubi mi amataga mai onsinnaduna wari fawa sakhidi nasakna minglotлагano asyengbado hairogaba taibanggi thamoigi haunasa nungaiba ipakta taubana nang aigi ming asi phauba kauramlabako nipi ado kapugum taw nangi sakamado aibu uhallo thamoi sibu makha tana kai hauragano utkani ye soidana adubu ai nangi nafamda wari amadi liramgiko masina nangna aibu ningsingba ngambara yengu nongma urairom pambigi makhongda nang aita phamlaga nangna ningol oibi aingonda munna yenglaga aibu nungsi punsigi thadokloi tatana haikhiba wafamsing ado nang tasengna kaurabro urairom pambigi wangang tawrakpasida singli amana khalli masibu aigi tadoyo oilbra pamo aigi maikai khudung liribra oiramgadrani masilda khangai haidoklori adudi nang aigi tadoi hayo nang aigi tadoi natabra ujauma khongde lepliba nupi ado handak mukti mapi ira sel 다시행나 마학 가나노 하이바시 니빠두나 강드리 하이바시 강리 아두가 하이르 마망 마복 랑온기 낭기 타와이 오이키비 낭기 땀파스나네 아이학시 아이기 타와이 미레얼디 아두막 말랑 농람치다 꼬이빠이 빠이두나 라이키 아두부 낭기 타이방 마복다 뽀키 Nanggi khongolbu aina kayam kuina lijaki lekhu phangbangamdana sahi kaya masu lairure adubu haujikti nanggi khongol liba phangde matam sidana nangna aibu sakhangbiramtre dasyangna singlembari nipi aduna hairiba wafamado wakhal taba sungam ngamdre kari haina khomloidoino haisu kumpham khangdre 시라이락시라 망들렛 리비니 삐야도 마마야도 논타 땀노 온토레이 싱렘바 마미뚜나 문느잉 니삐야도 쏨땡느 lep크리 싱렘바 누삐두기 샥담마도 강목이 마야이네 헬라드나 마콧 아도 닉리 탕갈라이 니삐야도 이마이 통다 와이 따나 콤질리비 파제라바 샴랑아도 하이도ki 하이드나 헛나리 샴랑아도 마콧 아두나 하이독루바 마담다디 로투나 라이람바 샥팜마도 다이방기 샥팜 오양지 마마이나 씹아나 한나 마링 싸나 가이바 아마나 마이리노 와이나 싹히보고 싹티 싱리암바 마두 우바다 바카뚜나 강라우라우 이마 하이다 마콩두나 투나 탕도레이 마마에도 라이토레이 콩값 아마 핵 강바가 마하키 랭줌두다 니피야드나 다 빠이리 샷키바 야로이 하이바기 반팅 나학 아이부 타독두나 샷키바 야로이 낭기나 투아이부 라우레가 양비 탁다 싱두나 뿌크라기 싱렘바 마콧 아두나 팟 간투 마콩아두 두나 당시엘레 니피야두기 마콧 아도 상도락두나 시엘리바 마콩아두다 고온두나 파레 마쿠뚜나 깐느싱 싱렘바 마나쿠두다 용바 우용어두다 마쿠뚜나 깐느 얀자이 마콩다 꼬리바 마쿠뚜다기 난 톡나바 헛나지 고나 탕다 마하기 아리바 마틱 마타우나 부톡두나 마쿠뚜다기 난 토라 이몽다 깐나 센신두나 통아도 셋나 론신크리 마발다 라이리비 타와이두나 녹나 키에나 라우나 하일란 ngasigi디 nangi na thwaibu thabibani mathangdadi nangi yaibibu aina soidana laugani
ꯑꯍꯤꯡ ꯑꯁꯤꯃꯛꯇꯗꯅꯤ ꯅꯥꯀꯜ ꯑꯃꯔꯣꯝꯗꯅ ꯂꯩꯃꯨꯕꯤ ꯑꯏꯪꯕꯤ ꯑꯃꯗꯤ ꯑꯃꯥꯏꯕ ꯄꯤꯕꯥꯗꯣ ꯅꯣꯡꯌꯥꯏ ꯆꯕꯨꯛꯀꯤ ꯃꯇꯝ ꯑꯁꯤꯕꯨ ꯉꯥꯏꯗꯨꯅ ꯂꯥꯛꯄ ꯍꯧꯖꯤꯛꯇꯤ ꯃꯇꯝ ꯑꯗꯨ ꯌꯧꯒꯗꯧꯔꯤ ꯑꯏꯪꯕꯤꯅ ꯑꯍꯤꯡ ꯑꯁꯤꯗ ꯑꯩꯗꯤ ꯑꯣꯟꯊꯣꯛꯅꯕꯨ ꯄꯥꯈꯠꯈ꯭ꯔꯦ ꯋꯥꯔꯤ ꯑꯗꯨꯅꯒ ꯃꯔꯣꯜ ꯑꯃ ꯅꯥꯇꯩ ꯆꯥꯗꯕꯅꯦ ꯈꯜꯂꯨꯔꯒꯕꯨ ꯇꯨꯕ ꯁꯨꯡ ꯂꯩꯃꯨꯕꯤꯅ ꯑꯗꯨ ꯀꯤꯔꯕꯗꯤ ꯅꯁꯥꯗꯨ ꯃꯤ ꯑꯣꯏꯔꯔꯣꯏ ꯑꯩꯈꯣꯏꯅ ꯁꯥꯟꯅꯕ ꯂꯥꯏꯅ ꯑꯩꯈꯣꯏꯕꯨ ꯅꯝꯁꯤꯟꯕ ꯉꯝꯕ ꯍꯧꯅꯗꯦꯅꯦ 이씨 까리슈 따우로이 쇼라도 내나 따나 아묵다 혼코 라이무비 마밋 아두나 비바다 아묵 이행 우아마카 따리 따다 라이리바 뽀람 싱아시 마시 칵네 야라드로 야라니 마두 칵다니 샹가다바 마루 오이리바디 라이와 라이 쇼라두니 마두나 뽐 나막 따이가도리바니 라이무비나 따다 matam masi sabuk oiram lagani hek tamak haurasi matam hendo kini ko mangolagda yangkok adu tham yangkok mathak aduda laton tare thai laton mathak adudi senyak sapi amam hapni hayama layama sengmut amam su hapni athum hapni lasing hapni langhing hapni 나간다나 사포 따레 탐 다이렐 뽕파이 이로이나리 파타바 타박 오이바나 마이라 마이리디 야우람디 라이모비 아잉비 야마디 마이바 비바도 버링 팜 양곡도는 마야이 샤네 탐 아마이바 비바나 쿠박 따레 라쿠드나 아동아이 아마이비 땀빵나 따우키바두금 마시얼두다 라이론 따이바 하우라리 하이하야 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 하용 하이사숭 하야샤 하야사숭 하이샤 하이하야 하용 하이 마실드다 실록티 아왓바 라이롤 싱도 마탕 티타라이 라이모비 아잉비 아니도 위실람바 마밋 아니야도 딱나 빵토너락두나 makhoi ani yengnase wadi amata ngangnari mamit singaduna yangkok tu amu yengkri ashumna taw haujikti amaiba pibana lairona sonba loiduna mamit adu pangthorakli mikup asimakteda mamangda lairiba khaina yangkok tu thamliba laton tarit tudagi tandangum namasek naiba tarit thorakla madubu ubada makhoi ahumdi ngakpana kham thengkhre tandan gumlaba mangaladuna akoi baduda ngai hak koi pai hek yengbada asamba ama oinadi udi adunga yamai bi tampak na tawbadadi tandan gumba mangalasi thoglakpa ngamkhi madugi maramna yangkok asi yau khidabagi adubu haujikti thorli tandan gumbadudagi Masha panda kurak amuk onthokri kurak taret ado laton taret aduda amam pai tharak laga tongduna laikri makhoi ahum maduda munnai wadi amatangangnadi kurak adu ngaihak lai suplabatu amuk masado khattuna paikhadai mitmangda pairamba kurak ado khanghauduna shat launa mafam khangduna mangkhri Bibana kurak adong mangkhini laimubi ayingbi amadi maiba bibana mamituna akoi baduda koyengji ngai hakti karisu ubangamdi maduge hek thangnaba mikuptana kaubru mai kaidagi mangal irangla komjingbi phaning apirol singkhat shamlangna wai ningduna yainata kokna angauba kurau pare mamai mamit aduna kari mata kiedana ningthisa heloi tare ado tapna makhong adu tha irai tapi isialna thiekna khoina sen thabago mong hadana la madubu ubada laimubi ayingbi amadi maiba piba adu pungak ngakri maya do ka thokhibadagi umsingani haiba phau kaukri
우리바 파자바 샥담 싱아도 다이방다 아목다 우키리바고 톡리 아마롬드나 마이바 비바디 아싱바 바캉 마욤 마이카이 반드리바 바캉기 밑망아두다 아슈 파자바마 코이 따레나 텍나 코이네 락바 우바두다디 마타모야도 나우나 예닝 아목 훌락부금 떠 아마이바 비바 마밋 꼽키리 쟁라우 샥나 뿡헨 예라바 헬로이 따레뚜다 가람바 이행가니 칸바다 깍나옹 옌팜 강드리 마두부 라이모비나 우 마낙데 라이리바 샤푸두다기 다이렐라두 라우카뚜나 마이바 비바기 꼭레나두다 킥킥셀 농주나 삼토크라바 이풀고 따랑 루보와 칼두다 아잉바 라이제두나 카직 머릭 탱각부두다 와칼라도 삿 마한 밤다 한지라기 마밋두나 하이팻 마코이 아니다 팔랍팔랍이 라이무비나 와디 낭디 마밋두나 쑥독라가 인깃 따우리 헬로이 따레 또 하우식디 양꼬기 마망두다 바랭나 립다리 아마이바 비바디 마샤두다 헬로이니 하이나 가리수 아끼바 파우키디 수맛박이 마야이나 헨키바나 라이무비 아잉비디 아묵슈 아끼바 파우 마땀마도 하우진 크라가니칸 마이바 비바나 헬로이 따렛 아도 예행나 하이리 양꼭 시기에 마띵나 아이 코이나 나 코이보 거우니도 아양 라이마 이마 마하키 양꼭 아시 쌍행자바니 쌍행자바시다 나 코이나 신빵로이 오이게다바 나 코이기 나 띵니야이보 예행가더리바니 하유 나 코이 따렛 나 까리까리 따오방 암가니 헬로이 싱아도기 마락다기 아마나 콤바이 아이 코이 따렛 부까우토 비바디 나 코이나니 나 코이나 따오 하이바 고딩막 아이 코이 따렛 나 로이나 막 따오가다바니 나 코이나 하이바 아두다 아이 코이나 따오가니 비바나 아두디 파리 나 코이 따렛 막 하옥식 나 코이나 렛리바 마품마두다 라이박 따오두나 쌍자우 나이바 이꼬올라마 심 아마이바 비바나 쌍행바 하우 구답두다 헬로이 따레 나 말렘 라이 따오두나 이꼬나마 셈크리 아목슈 비바나 하이리 나 코이나 따오톡바 라이박 싱아도 아목 하나금 이꼬라도 품질 헬로이 싱아두나 아목 이꼬라도 품질 하나기 몽금 라이팀 썩 많은 라이크리 라이모비 아잉비 아마디 마이바 비바 마코이 어흠 마도 하우식 헬로이 따레 뚜기 마틱 마야야도 카라디 강 마코이나 마루 오이나 따오고드리바 타박아도 하이락남 비바나 당신 싱기 싱루고 망도 우리바 나뽕 당신 마기 일라힌 야오바 코이라우 카야오바 야이비 샤푸오마 로트노 라이바니 마두부나 코이나 공굴 리드나 방나바 티가다바니 마두부나 코이나 아이 코이다 시나가다바니 나 코이기 미래아오 싱도 양꼭 아시데 야오리바니 양꼭 시나 파진 누나 탐리바니 마시 가이동능가 나 코이나 까오 아두가 나 코이나 뽀색 아두부 티바다 나 코이나 따우능부 따우바 야가니 나 싹싹 타 오이나 깨게 라이박 아시다 라이바 타와이 구댕막 아시 땀라바니 나 코이나 아빠 마밤발로 아두부 아이 코이다디 현질락바 야로이 마시니 나 코이나 따우가다바 샬로 ngasiꯗꯒꯤ ꯅꯈꯣꯏꯕꯨ ꯑꯩꯅ ꯊꯥꯔꯕꯅꯤ ꯄꯣꯠꯁꯛ ꯑꯗꯨꯕꯨ ꯐꯪꯅꯕ ꯊꯤꯔꯛꯂꯣ ꯃꯥꯡꯗ ꯂꯦꯞꯂꯤꯕꯤ ꯍꯦꯂꯣꯏ ꯇꯔꯦꯠꯇꯨ ꯑꯃꯨꯛ ꯀꯨꯔꯥꯛ ꯑꯣꯟꯈ꯭ꯔꯤ ꯃꯗꯨꯒꯤ ꯇꯨꯡꯗ ꯇꯟꯗꯟ ꯑꯃꯨꯛ ꯑꯣꯟꯗꯨꯅ ꯃꯃꯥꯏ ꯑꯋꯥꯡ ꯑꯣꯟꯗꯨꯅ ꯃꯄꯨꯒꯤ ꯊꯧꯗꯥ ꯌꯥꯗꯨꯅ ꯑꯃꯝꯕ ꯃꯔꯛ ꯑꯗꯨꯗ ꯏꯔꯪ ꯂꯪꯅ ꯊꯥꯡꯖꯤꯡꯁꯤꯡ ꯄꯥꯡꯈ꯭ꯔꯤ ꯂꯩꯃꯨꯕꯤ ꯑꯌꯤꯡꯕꯤ ꯑꯃꯗꯤ ꯃꯥꯏꯕ ꯄꯤꯕꯥꯗꯨ ꯐꯝꯗꯨꯅ ꯌꯦꯡꯗꯨꯅ ꯂꯩꯍꯧ ꯑꯌꯤꯡꯕꯤꯅ ꯏꯁ ꯇꯥꯏꯕꯪꯅ ꯍꯦꯂꯣꯏ ꯍꯥꯏꯗꯨꯅ ꯍꯥꯏꯅꯔꯤꯕꯗꯨꯗꯤ ꯑꯁꯤ ꯑꯣꯏꯔꯦꯀꯣ ꯑꯣꯟꯊꯣꯛꯅ ꯃꯁꯛ ꯃꯇꯧ ꯐꯖꯈ꯭ꯔꯦ ꯍꯥꯏꯋꯥꯅꯤ ꯂꯩꯃꯨꯕꯤꯅ ꯑꯗꯨꯅꯕꯨ ꯇꯥꯏꯕꯪꯕꯨ ꯁꯨꯃꯠꯄ ꯍꯦꯂꯣꯏ ꯍꯥꯏꯗꯨꯅ ꯍꯥꯏꯅꯔꯤꯕꯅꯤꯗꯅ ꯄꯤꯕꯥꯅ ꯇꯞꯅ ꯍꯥꯏꯔꯛꯏ ꯃꯈꯣꯏ ꯃꯌꯥꯝꯗꯨꯒꯤ ꯃꯔꯛꯇ
ꯃꯃꯩ ꯏꯊꯪ ꯊꯝꯅ ꯂꯦꯞꯂꯤ ꯍꯦꯂꯣꯏ ꯑꯗꯨꯗꯤ ꯑꯣꯟꯊꯣꯛꯅ ꯐꯖꯈ꯭ꯔꯦꯗ ꯐꯖꯗ꯭ꯔꯅꯤ ꯑꯁꯤ ꯍꯥꯏꯔꯒ ꯅꯣꯛꯐꯦꯠ ꯇꯧ ꯂꯩꯃꯨꯕꯤꯅ ꯇꯥꯗꯒꯤ ꯅꯨꯄꯤ ꯑꯃꯠꯇ ꯎꯕ ꯌꯥꯗꯕꯗꯣ ꯈꯤꯠ ꯇꯧꯔꯛꯀꯅꯨ ꯑꯋꯥꯊꯕꯤ ꯑꯃꯣꯝ ꯐꯥꯎꯕ ꯀꯣꯟꯁꯤꯜꯂꯤ ꯍꯥꯏꯅꯕꯗꯣ ꯅꯪꯉꯣꯟꯗ ꯊꯣꯛꯀꯗꯧꯔꯤ ꯑꯗꯨꯒꯤꯁꯨ ꯃꯊꯛꯇ ꯃꯈꯣꯏꯗꯤ ꯍꯦꯂꯣꯏꯅꯤ ꯑꯃꯨꯛ ꯃꯐꯝ ꯈꯪꯗꯅ ꯆꯤꯡꯗꯨꯅ ꯄꯨꯖꯈꯤꯁꯅꯤ ꯀꯩ ꯀꯥꯟꯗꯕ ꯏꯔꯥꯡꯗꯨ ꯈꯤꯠ ꯇꯧꯈꯤꯅꯨꯀꯣ ꯑꯩꯈꯣꯏꯒꯤ ꯊꯕꯛ ꯑꯁꯤꯗ ꯃꯥꯏ ꯄꯥꯛꯅꯕ ꯍꯣꯠꯅꯈꯤꯁꯤ ꯑꯌꯤꯡꯕꯤꯅ ꯃꯅꯥꯛꯇ ꯂꯩꯔꯤꯕ ꯆꯐꯨꯗꯨꯗꯒꯤ ꯇꯥꯏꯔꯦꯜ ꯑꯗꯨ ꯄꯥꯏꯔꯒ ꯑꯃꯨꯛꯁꯨ ꯃꯥꯏꯕ ꯄꯤꯕꯥꯒꯤ ꯃꯀꯣꯛ ꯑꯗꯨꯗ ꯈꯤꯛꯂꯒ ꯍꯥꯏꯔꯛꯂꯝꯃꯤ ꯅꯥꯇꯦ ꯐꯝꯗ ꯇꯦꯖꯈ꯭ꯔꯣ ꯅꯍꯟ ꯐꯝꯗ ꯍꯟꯖꯈ꯭ꯔꯣ ꯁꯨ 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 ꯇꯣꯛ ꯂꯥꯎꯅ ꯊꯥꯗꯔꯝꯂꯒ ꯁꯨꯝꯇ꯭ꯔꯤꯡꯅ ꯏꯃꯨꯡ ꯑꯗꯣꯝꯗ ꯆꯪꯈ꯭ꯔꯦ ꯂꯩꯃꯨꯕꯤꯅ ꯗꯥꯗꯥ ꯋꯥꯈꯜꯗꯣ ꯃꯨꯟꯅ ꯈꯜꯂꯨꯀꯣ ꯊꯕꯛꯁꯤ 이ꯆꯝ ꯆꯝꯕ ꯑꯔꯥꯏꯕ ꯑꯃꯗꯤ ꯅꯠꯇꯦ ꯋꯥꯈꯜ ꯈꯜꯂꯨ ꯍꯥꯏꯔꯤꯕꯁꯤꯅꯤ ꯂꯩꯃꯨꯕꯤ ꯁꯨꯑꯁꯤ ꯍꯥꯏꯔꯝꯂꯒ ꯏꯃꯨꯡꯗ ꯆꯪꯈꯤ ꯅꯨꯃꯤꯠ ꯈꯔꯅꯤ ꯑꯁꯤꯒꯤ ꯃꯇꯨꯡꯗ ꯅꯣꯡꯃ ꯄꯥꯎ ꯑꯃ 이ꯈꯪ ꯈꯪꯍꯧꯗꯅ ꯁꯟꯗꯣꯔꯛꯏ ꯄꯥꯎ ꯑꯗꯨ ꯈꯨꯜ ꯑꯃꯗꯒꯤ ꯑꯃ ꯂꯥꯜꯂꯛꯏ ꯑꯁꯨꯝ ꯇꯧꯅ ꯀꯣꯟꯅ ꯊꯪꯗ ꯄꯥꯎ ꯑꯗꯨ ꯂꯝꯂꯦꯟ ꯏꯊꯤꯡꯗ ꯌꯧꯔꯛꯈꯤ ꯈꯨꯜꯒꯤ ꯃꯤꯑꯣꯏꯁꯤꯡꯒꯤ ꯃꯅꯥꯀꯣꯡꯗ ꯄꯥꯎ ꯑꯗꯨ ꯌꯧꯔꯛꯈꯤ ꯄꯥꯎ ꯑꯗꯨ ꯇꯣꯝꯕꯤꯅ ꯇꯥꯔꯦ ꯃꯗꯨ ꯍꯦꯛ ꯇꯥꯕꯗ ꯃꯃꯤꯠꯇꯒꯤ ꯃꯄꯤ ꯇꯥꯔꯛꯈꯤꯕ ꯈꯪꯍꯧꯗꯦ ꯇꯣꯝꯕꯤꯅ ꯊꯨꯅ ꯌꯥꯡꯅ ꯊꯣꯏꯕꯤꯒꯤ ꯃꯅꯥꯛ ꯇꯝꯅ ꯆꯦꯟꯗꯨꯅ ꯄꯥꯎ ꯇꯝꯕ ꯂꯥꯛꯏ ꯐꯃꯨꯡꯗ ꯍꯤꯞꯂꯤꯕꯤ ꯊꯣꯏꯕꯤ ꯑꯗꯨꯕꯨ ꯌꯦꯡꯅ ꯇꯣꯝꯕꯤꯅ ꯁꯣꯔ ꯊꯕꯦꯠ ꯊꯕꯦꯠ ꯍꯣꯟꯗꯨꯅ ꯃꯍꯥꯛꯅ ꯇꯥꯔꯛꯄ ꯄꯥꯎ ꯑꯗꯨ ꯑꯁꯨꯝꯅ ꯇꯝꯃꯤ ꯀꯨꯝꯕꯤ ꯇꯨꯔꯦꯜꯗ ꯃꯁꯛ ꯈꯪꯗꯕꯤ ꯅꯨꯄꯤ ꯑꯃ ꯁꯤꯗꯨꯅ ꯇꯧꯔꯝꯂꯤ ꯍꯥꯏꯌꯦ ꯈꯨꯜ ꯂꯩꯀꯥꯏꯒꯤ ꯃꯤꯑꯣꯏꯁꯤꯡꯗꯨꯅ ꯑꯁꯤꯕ ꯍꯛꯆꯥꯡ ꯑꯗꯨ ꯂꯧꯈꯠꯇꯨꯅ ꯑꯔꯣꯏꯕ ꯃꯊꯧ ꯃꯉꯝ ꯄꯥꯡꯊꯣꯛꯈ꯭ꯔꯦ ꯍꯥꯏ